ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯃꯔꯤꯁꯨꯕ ꯐꯥꯎꯟꯗꯦꯁꯟ ꯗꯦ ꯂꯥꯛꯂꯤꯕ ꯃꯥꯔꯆ 1ꯗ MDO ꯍꯣꯜꯗ ꯄꯥꯡꯊꯣꯛꯂꯒꯅꯤ ꯍꯥꯏꯅ ꯂꯨꯞ ꯑꯁꯤꯅ ꯉꯁꯤ ꯊꯥꯗꯣꯔꯛꯄ ꯆꯦꯔꯣꯜ ꯑꯃꯗ ꯍꯥꯏꯔꯤ꯫ ꯂꯨꯞ ꯑꯁꯤꯅ ꯊꯥꯗꯣꯔꯛꯄ ꯆꯦꯔꯣꯜ ꯑꯗꯨꯗ ꯐꯥꯎꯟꯗꯦꯁꯟ ꯗꯦꯒꯤ ꯊꯧꯔꯝ ꯑꯗꯨꯗ W ꯑꯃꯨꯁꯧꯅ ꯏꯕ ꯏꯁꯩ ꯁꯩꯔꯦꯡ ꯂꯥꯏꯔꯤꯛ ꯏꯔꯩꯄꯥꯛꯁꯤꯗꯒꯤ ꯐꯣꯡꯖꯒꯅꯤ꯫ ꯂꯣꯏꯅꯅ ꯅꯥꯎꯔꯣꯏꯕꯝ ꯏꯟꯗ꯭ꯔꯃꯅꯤꯗ ꯃꯅꯤꯄꯨꯔ ꯍꯤꯁꯇꯣꯔꯤꯌꯥꯟ ꯇꯥꯏꯇꯜ ꯏꯪ 2026 ꯑꯦꯋꯥꯔꯗ, 2026 ꯑꯦꯋꯥꯔꯗ, ꯗꯣꯛꯇꯔ ꯌꯨꯝꯅꯥꯝ ꯏꯟꯗ꯭ꯔꯖꯤꯠꯅ ꯏꯕ ꯂꯥꯏꯔꯤꯛ ꯊꯦꯡꯈꯧ ꯂꯥꯟꯄꯨꯡꯂꯣꯜꯗ ꯃꯩꯍꯧꯔꯣꯜ ꯂꯤꯇꯔꯦꯆꯔ ꯑꯦꯋꯥꯔꯗ 2026, ꯄꯥꯉꯝꯕꯝ ꯅꯟꯗꯀꯨꯃꯥꯔꯅ ꯏꯕ ꯂꯥꯏꯔꯤꯛ ꯄꯤꯔꯥꯡꯒꯤ ꯄꯥꯎꯗꯝ ꯑꯁꯤꯗ ꯋꯥꯍꯩꯒꯤ ꯅꯥꯁꯣꯝ ꯃꯤꯡꯊꯣꯜ ꯃꯅꯥ ꯂꯥꯟꯊꯣꯛꯀꯅꯤ꯫ ꯑꯦꯋꯥꯔꯗꯁꯤꯡ ꯑꯁꯤꯗ ꯁꯥꯏꯇꯦꯁꯟ, ꯁꯣꯜꯅꯆꯤꯡꯕ ꯌꯥꯎꯔꯤ꯫ ꯃꯁꯤꯗ ꯅꯠꯇꯅ ꯁꯛꯅꯥꯏꯔꯕ ꯗꯣꯛꯇꯔ ꯁꯣꯔꯥꯝ ꯂꯣꯀꯦꯁꯣꯔ, ꯕꯤꯔꯦꯟꯗ꯭ꯔꯖꯤꯠ ꯅꯥꯎꯔꯦꯝ ꯑꯃꯗꯤ ꯗꯣꯛꯇꯔ ꯂꯣꯡꯖꯝ ꯁꯔꯠꯆꯟꯗ꯭ꯔꯅ ꯑꯈꯟꯅꯕ ꯍꯤꯔꯝꯁꯤꯡꯗ ꯋꯥ ꯉꯥꯡꯒꯅꯤ ꯍꯥꯏꯔꯤ꯫